ꯑꯍꯥꯟꯕꯅ ꯉꯁꯤ ꯑꯩꯈꯣꯏꯅ ꯂꯥꯛꯄꯁꯦ ꯑꯩꯉꯣꯟꯗ ꯂꯩꯕ ꯃꯅꯨꯡꯗ ꯆꯤꯡꯁꯦ ꯑꯩꯉꯣꯟꯒꯤ ꯂꯝꯁꯦ ꯆꯥꯎꯋꯦ ꯁꯤ ꯃꯐꯝꯁꯦ ꯑꯩꯈꯣꯏꯅ ꯁꯣꯝꯗꯒꯤ ꯀꯥꯔꯛꯄꯅꯦ ꯂꯝꯕꯤꯁꯦ ꯁꯣꯝꯗꯒꯤ ꯑꯩꯉꯣꯟꯒꯤ ꯇꯝꯄꯥꯛ ꯈꯨꯔꯪꯈꯥꯏꯗꯒꯤ ꯑꯗꯨꯝ ꯀꯥꯔꯛꯄꯗ ꯁꯤ ꯌꯧꯔꯦ ꯑꯩꯈꯣꯏꯁꯦ ꯉꯁꯤ ꯑꯌꯨꯛꯁꯦ ꯑꯩꯈꯣꯏꯒ ꯏꯕꯥꯅꯤ ꯌꯦꯟꯁꯥꯡ ꯅꯥꯄꯤ ꯈꯔ ꯆꯤꯡꯒꯤ ꯃꯅꯥ ꯃꯁꯤꯡ ꯈꯔ ꯊꯤꯔꯨꯁꯤ ꯍꯥꯏꯗꯅ ꯀꯥꯔꯛꯄ ꯑꯗꯨ ꯁꯤ ꯃꯐꯝꯁꯤ ꯌꯧꯔꯛꯑꯦ ꯍꯧꯖꯤꯛꯁꯦ ꯚ꯭ꯌꯨꯁꯦ ꯌꯥꯝ ꯐꯖꯩ ꯌꯦꯡꯕꯗ ꯁꯣꯝꯗꯁꯨ ꯂꯥꯡꯒꯣꯜ ꯎꯔꯦ ꯑꯗꯨꯕꯨ ꯍꯧꯖꯤꯛ ꯀꯩꯅꯣ ꯈꯔ ꯂꯩꯆꯤꯟꯅ ꯈꯔ ꯁꯦꯡꯗꯦ ꯚ꯭ꯌꯨꯁꯦ ꯌꯥꯝ ꯅꯨꯡꯉꯥꯏꯌꯦ ꯑꯗꯨꯒ ꯍꯧꯖꯤꯛ ꯑꯩꯈꯣꯏꯅ ꯂꯦꯞꯄ ꯃꯐꯝꯁꯦ ꯑꯩꯈꯣꯏꯅ ꯆꯤꯡꯂꯧ ꯇꯧꯗꯨꯅ ꯂꯐꯨ ꯌꯥꯝ ꯊꯥꯏ ꯆꯍꯤ ꯑꯃ ꯑꯅꯤ ꯃꯇꯨꯡꯗꯗꯤ ꯂꯐꯨ ꯈꯣꯏꯁꯤꯡꯁꯦ ꯆꯥꯎꯔꯛꯑꯅꯤ ꯑꯗꯨꯝ ꯃꯊꯪ ꯃꯍꯩ ꯂꯧꯔꯛꯑꯅꯤ ꯑꯁꯣꯝꯗꯁꯨ ꯍꯥꯟꯅ ꯂꯐꯨꯁꯤꯡꯁꯦ ꯌꯥꯝ ꯊꯥꯔꯝꯃꯦ ꯑꯁ ꯚ꯭ꯌꯨꯁꯦ ꯌꯥꯝ ꯅꯨꯡꯉꯥꯏꯌꯦ ꯁꯤ ꯂꯝꯁꯦ ꯅꯨꯡꯁꯤꯌꯦ ꯑꯗꯨ ꯀꯔꯤ ꯈꯦꯠꯅꯕ꯭ꯔꯥ ꯅꯈꯣꯏ ꯈꯣꯡꯅꯥꯡꯄꯣꯛꯄꯤꯒ ꯁꯤꯒꯤ ꯆꯤꯡꯁꯦ? ꯈꯦꯠꯅꯕ ꯍꯥꯏꯕꯁꯦ ꯁꯤꯅ ꯈꯔ ꯆꯤꯡꯁꯦ ꯈꯔ ꯋꯥꯡꯉꯦ ꯑꯗꯨꯒ ꯈꯔ ꯀꯔꯤ ꯍꯥꯏꯁꯤꯔꯥ ꯌꯥꯝ ꯉꯝꯕꯁꯨ ꯅꯠꯇꯦ. ꯑꯗꯨꯒ ꯍꯦꯟꯖꯥꯡ ꯅꯥꯄꯤꯗꯤ ꯀꯔꯝꯕꯅ ꯍꯦꯟꯅ ꯍꯧꯕ? ꯍꯦꯟꯖꯥꯡ ꯅꯥꯄꯤꯁꯤꯗꯤ ꯑꯩꯅ ꯁꯨꯝ ꯈꯟꯕꯗ ꯉꯁꯤ ꯑꯍꯥꯟꯕꯅꯤꯅ ꯃꯅꯨꯡꯁꯤꯗ ꯀꯔꯤ ꯂꯩꯕ꯭ꯔꯥ ꯍꯥꯏꯕꯗꯤ ꯈꯪꯗꯦ. ꯑꯩꯈꯣꯏꯒꯗꯤ ꯂꯩꯔꯝꯒꯅꯤ ꯆꯪꯉꯒꯗꯤ ꯌꯦꯟꯁꯥꯡ ꯃꯅꯥ ꯃꯁꯤꯡ ꯌꯥꯝ ꯂꯣꯛꯇꯤ ꯂꯩꯔꯝꯒꯅꯤ. ꯆꯦꯜꯂꯤꯕ꯭ꯔꯥ ꯑꯗꯨꯗꯤ? ꯍꯣꯏ ꯂꯣꯛꯁꯨ ꯏꯁꯤꯡ ꯂꯩꯔꯤꯕ꯭ꯔꯥ? ꯑꯩꯈꯣꯏꯒꯤ ꯂꯣꯛꯇꯨꯗꯤ ꯍꯣꯏ ꯍꯥꯏꯔꯒꯗꯤ ꯏꯁꯤꯡ ꯑꯗꯨꯃꯨꯛ ꯆꯥꯎꯗꯦ. ꯑꯗꯨ ꯑꯣꯏꯔꯒꯁꯨ ꯑꯩꯅ ꯑꯗꯨꯝ ꯌꯦꯡꯉꯒ ꯁꯤꯗꯤ ꯂꯣꯛ ꯑꯆꯧꯕ ꯃꯈꯥ ꯆꯠꯂꯒꯗꯤ ꯑꯗꯨ ꯍꯧꯖꯤꯛ ꯅꯍꯥꯛꯅ ꯄꯟꯕꯗꯣ ꯎꯝ. ꯃꯥꯁꯤ ꯆꯍꯤ 2-3ꯗꯤ ꯃꯍꯩ ꯆꯥꯒꯅꯤ ꯍꯥꯏꯕꯒꯨꯝꯅ ꯈꯣꯡꯅꯥꯡꯄꯣꯛꯄꯤꯗꯗꯤ ꯑꯩꯈꯣꯏ ꯆꯤꯡꯗ ꯂꯐꯣꯏ ꯊꯥꯅꯗꯕ꯭ꯔꯥ? ꯊꯥꯏꯌꯦ ꯁꯣꯝꯗꯁꯨ. ꯑꯗꯨ ꯑꯁꯣꯝꯗꯁꯨ ꯍꯤꯡꯒꯣꯜꯗ ꯁꯨꯃꯥꯏꯅ ꯇꯧꯗꯅ ꯃꯣꯏ ꯑꯗꯨꯝ ꯊꯥꯏ. ꯂꯐꯣꯏ ꯍꯥꯏꯕꯁꯤꯗꯤ ꯀꯨꯏꯗꯕꯅꯦ. 1 year 2 year within 5 yearsꯗ ꯑꯗꯨꯝ ꯃꯍꯩ ꯄꯥꯜꯂꯒ ꯑꯩꯈꯣꯏꯅ ꯑꯗꯨꯝ ꯆꯥꯕ ꯐꯪꯉꯤ. ꯏꯂꯥꯏ ꯂꯥꯏꯅ ꯐꯖꯕ ꯑꯃꯅꯤ. ꯍꯣꯏ ꯑꯗꯨ ꯅꯪꯅꯁꯨ ꯑꯗꯨ ꯄꯟꯕꯤꯈ꯭ꯔꯦ ꯂꯐꯣꯏꯒꯤ ꯀꯥꯟꯅꯕ ꯃꯔꯝꯗ. ꯑꯗꯨꯅ ꯑꯩꯈꯣꯏꯅ ꯑꯥꯗ ꯄꯟꯕꯤꯈꯤꯕ ꯍꯧꯖꯤꯛꯀꯤ ꯌꯥꯏꯉꯪ ꯇꯧꯋꯦ ꯍꯥꯏꯕꯗꯣ ꯑꯗꯨꯒꯤ ꯃꯔꯝꯗꯁꯨ ꯈꯤꯇꯪ ꯄꯣꯏꯟ ꯑꯃꯅꯤ ꯊꯝꯕꯤꯈꯣ. ꯍꯣꯏ. ꯌꯥꯏꯉꯪꯁꯦ ꯑꯩꯅ ꯑꯗꯨꯝ ꯌꯦꯡꯕꯗ ꯁꯤꯗ ꯌꯥꯏꯉꯪ ꯊꯥꯔꯒꯗꯤ ꯍꯦꯟꯅ ꯐꯒꯅꯤ. ꯃꯔꯝꯗꯤ ꯌꯥꯏꯉꯪꯁꯦ ꯂꯝ ꯑꯅꯧꯕꯗ ꯆꯥꯅꯩ. ꯍꯥꯏꯕꯗꯤ ꯀꯔꯤꯒꯨꯝꯕ ꯍꯥꯟꯅ ꯄꯥꯝ ꯇꯧꯔꯝꯗꯕ ꯅꯠꯇ꯭ꯔꯒ ꯀꯔꯤꯁꯨ ꯊꯥꯔꯝꯗꯕ ꯐ꯭ꯔꯦꯁꯇ ꯑꯩꯈꯣꯏꯅ ꯁꯨꯃꯥꯏꯅ ꯀꯛꯑꯒ ꯊꯥꯕꯁꯤ ꯌꯥꯏꯉꯪ ꯁꯤꯡ ꯑꯣꯏꯔꯒꯁꯨ ꯌꯥꯝ ꯐꯩ. ꯑꯩꯈꯣꯏ ꯑꯁꯣꯝꯗꯗꯤ ꯑꯗꯨꯃꯥꯏꯅ ꯇꯧꯅꯩ. ꯌꯥꯝꯁꯨ ꯂꯣꯛꯅꯩ. ꯑꯗꯨ ꯁꯔꯀꯥꯔꯗꯒꯤꯔ ꯀꯃꯥꯏꯅ ꯇꯧꯕ꯭ꯔꯥ? ꯃꯁꯥꯅ ꯄꯩꯁꯥ ꯄꯨꯊꯣꯛꯂꯒ ꯃꯁꯥꯅ ꯍꯣꯠꯅꯕ꯭ꯔꯥ ꯅꯠꯇ꯭ꯔꯒ ꯒꯣꯚꯔꯟꯃꯦꯟꯠ ꯑꯦꯖꯦꯟꯁꯤꯅ ꯄꯩꯁꯥ ꯄꯤꯕ꯭ꯔꯥ? ꯍꯣꯏ, ꯃꯤ ꯈꯔꯗꯤ ꯁꯔꯀꯥꯔꯔꯣꯝꯗꯒꯤ ꯈꯔ ꯑꯗꯨꯝ ꯂꯥꯛꯑꯦ. ꯑꯗꯨꯕꯨ ꯑꯌꯥꯝꯕ ꯑꯩꯈꯣꯏ ꯏꯁꯥꯅ ꯄꯨꯊꯣꯛꯆꯔꯒ ꯑꯗꯨꯝ ꯊꯥꯅꯕ ꯉꯥꯛꯇꯅꯤ ꯁꯣꯝꯗ. ꯌꯥꯝ ꯍꯔꯥꯎꯋꯦꯀꯣ. ꯃꯁꯤ ꯌꯥꯝꯅ ꯐꯖꯈ꯭ꯔꯕ ꯃꯐꯝꯁꯤ. ꯑꯩꯈꯣꯏꯅ ꯂꯦꯞꯄꯁꯤ ꯃꯔꯤꯡ ꯑꯥꯏꯃꯣꯜꯒꯤ ꯕꯥꯎꯟꯗꯔꯤ. ꯅꯪꯅ ꯂꯝꯗꯣ ꯈꯪꯕꯅꯤꯅ ꯁꯣꯝꯗ ꯆꯤꯡꯗꯣꯟꯈꯣꯏ. ꯍꯣꯏ, ꯑꯗꯨ ꯁꯤ ꯁꯦꯡꯋꯥꯏ ꯑꯦꯔꯤꯌꯥ ꯀꯧꯕ ꯃꯔꯝꯅꯀꯣ ꯑꯩꯈꯣꯏꯁꯤ ꯀꯌꯥ ꯍꯥꯏꯕ ꯉꯝꯗ꯭ꯔꯦ. ꯑꯗꯨꯕꯨ ꯍꯌꯦꯡ ꯑꯥꯗꯁꯨ ꯉꯁꯥꯏ ꯌꯣꯠꯄꯨꯏꯒ ꯏꯕꯥꯅꯤ ꯍꯥꯏꯕꯗꯣ ꯕꯝꯕꯨ ꯁꯨꯠ ꯃꯇꯝꯗ ꯆꯠꯂꯨꯁꯦ ꯍꯥꯏꯕꯗꯨꯁꯨ ꯑꯩ ꯏꯁꯥꯃꯛ ꯌꯧꯔꯨꯔꯈ꯭ꯔꯕꯅꯤ. ꯑꯗꯨꯗ ꯍꯌꯦꯡ ꯅꯪ ꯏꯕꯥꯅꯤ ꯆꯠꯄ ꯀꯥꯟꯗꯁꯨ ꯔꯦꯜꯋꯦꯒꯤ ꯄꯤꯂꯔꯁꯨ ꯎꯍꯟꯒꯦ ꯑꯗꯨꯒ ꯎꯁꯣꯏꯗꯤ ꯃꯇꯝ ꯈꯤꯇꯪ ꯋꯥꯠꯂꯤꯕꯅꯤꯅ ꯑꯗꯨꯗꯁꯨ ꯑꯩꯈꯣꯏ ꯃꯤꯠꯌꯦꯡ ꯑꯃꯨꯛ ꯇꯥꯃꯤꯟꯅꯁꯦ. ꯉꯥꯏꯍꯥꯛꯀꯤꯗꯃꯛ ꯃꯌꯥꯝ ꯏꯟꯅꯕꯤꯔꯁꯤ. ꯊꯦꯡꯛ ꯌꯨ ꯐꯣꯔ ꯋꯥꯆꯤꯡ.